ꯊꯧꯕꯥꯜ ꯄꯥꯈꯪꯈꯣꯡ ꯂꯩꯔꯛꯇ ꯂꯩꯕ ꯀꯪꯂꯥꯁꯦꯟꯕꯤ ꯑꯄꯔ ꯄ꯭ꯔꯥꯏꯃꯥꯔꯤ ꯁ꯭ꯀꯨꯜꯒꯤ ꯅꯨꯃꯤꯠ 2ꯅꯤ ꯆꯠꯊꯒꯗꯕ ꯃꯔꯤꯁꯨꯕ ꯑꯦꯅꯨꯋꯦꯜ ꯁ꯭ꯄꯣꯔꯠ, ꯀꯜꯆꯔꯦꯜ ꯑꯃꯗꯤ ꯂꯤꯇꯔꯦꯔꯤ ꯃꯤꯠ ꯉꯁꯤꯗꯒꯤ ꯄꯥꯈꯪꯈꯣꯡ ꯂꯩꯔꯛ ꯀꯝꯃ꯭ꯌꯨꯅꯤꯇꯤ ꯍꯣꯜꯗ ꯍꯧꯗꯣꯛꯈ꯭ꯔꯦ꯫ ꯂꯤꯇꯔꯦꯔꯤ ꯃꯤꯠ ꯍꯧꯗꯣꯛꯄꯒꯤ ꯊꯧꯔꯝ ꯑꯗꯨꯗ ZEO zone 3 ꯊꯧꯕꯥꯜꯒꯤ ꯋꯥꯏ ꯑꯆꯧꯕꯁꯤꯡ MESꯅ ꯑꯊꯣꯏꯕ ꯃꯤꯊꯨꯡꯂꯦꯟ, ꯀꯪꯂꯥꯁꯦꯟꯕꯤ ꯑꯄꯔ ꯄ꯭ꯔꯥꯏꯃꯥꯔꯤ ꯁ꯭ꯀꯨꯜꯒꯤ ꯍꯦꯗꯃꯥꯁꯇꯔ ꯍꯨꯏꯗ꯭ꯔꯣꯝ ꯁꯨꯚꯥꯁꯆꯟꯗ꯭ꯔ ꯁꯤꯡꯅ ꯊꯧꯔꯝ ꯃꯄꯨ ꯑꯃꯗꯤ ZEO zone 3 ꯊꯧꯕꯥꯜꯒꯤ DI of school Ningombam ꯇꯤꯀꯦꯟ ꯁꯤꯡꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯑꯊꯣꯏꯕ ꯃꯤꯊꯨꯡꯂꯦꯟꯒꯤ ꯋꯥꯔꯣꯜꯗ ZEO Thoubal ꯋꯥꯏ ꯑꯆꯧꯕ ꯁꯤꯡꯅ ꯍꯥꯏ, ꯀꯪꯂꯥꯁꯦꯟꯕꯤ ꯑꯄꯔ ꯄ꯭ꯔꯥꯏꯃꯥꯔꯤ ꯁ꯭ꯀꯨꯜꯒꯤ ꯑꯀꯣꯏꯕꯗ ꯂꯩꯔꯤꯕ ꯄꯦꯔꯦꯟꯠꯁꯤꯡꯒꯤ ꯋꯥꯈꯜꯗ ꯆꯍꯤ 5ꯒꯤ ꯃꯃꯥꯡꯗ ꯂꯩꯔꯝꯕ ꯁ꯭ꯀꯨꯜ ꯑꯁꯤꯒꯤ ꯐꯤꯕꯝ ꯑꯗꯨ ꯑꯣꯏꯅ ꯈꯜꯂꯒ ꯂꯩꯕ ꯑꯁꯤ ꯂꯥꯟꯒꯅꯤ꯫ ꯁ꯭ꯀꯨꯜ ꯑꯁꯤ ꯍꯥꯟꯅꯒꯨꯝ ꯑꯣꯏꯗ꯭ꯔꯦ꯫ ꯁ꯭ꯀꯨꯜꯒꯤ ꯏꯟꯐ꯭ꯔꯥꯁ꯭ꯇ꯭ꯔꯛꯆꯔ ꯈꯛꯇ ꯅꯠꯇꯅ ꯑꯣꯖꯥꯁꯤꯡꯅ ꯄ꯭ꯔꯥꯏꯚꯦꯠ ꯁ꯭ꯀꯨꯜꯗ ꯇꯥꯛꯄꯤ ꯇꯝꯕꯤꯔꯤꯕ ꯑꯗꯨꯗꯒꯤ ꯍꯦꯟꯗꯣꯛ ꯊꯣꯏꯗꯣꯛꯅ ꯇꯥꯛꯄꯤ ꯇꯝꯕꯤ꯫ ꯂꯩꯉꯥꯛꯀꯤ ꯁ꯭ꯀꯨꯜꯁꯤꯡꯁꯨ ꯃꯍꯩꯔꯣꯏꯁꯤꯡꯒꯤꯗꯃꯛꯇ ꯄ꯭ꯔꯥꯏꯚꯦꯠ ꯁ꯭ꯀꯨꯜꯁꯤꯡꯗꯒꯤ ꯇꯥꯗꯅ ꯃꯍꯩꯔꯣꯏꯁꯤꯡꯗ ꯇꯥꯛꯄꯤ ꯇꯝꯕꯤꯔꯤꯕꯅꯤ ꯍꯥꯏꯕꯁꯤ ꯄꯦꯔꯦꯟꯠꯁꯤꯡꯅ ꯊꯥꯖꯕ ꯊꯝꯕꯤꯌꯨ ꯍꯥꯏꯅ ZEOꯅ ꯄꯦꯔꯦꯟꯠꯁꯤꯡꯗ ꯑꯄꯤꯜ ꯇꯧꯔꯛꯈꯤ꯫